ꯑꯃꯗꯤ ꯆꯠꯈꯤꯕꯅꯤ ꯉꯥ ꯑꯃꯗꯤ ꯌꯥꯎꯋꯦ ꯑꯁꯤꯕꯨꯔꯣ ꯀꯗꯔꯅꯦ ꯃꯥ ꯇꯧꯔꯤꯁꯦ ꯂꯥꯛꯇꯦ ꯂꯥꯛꯇꯦ ꯄꯥꯏꯁꯦ ꯑꯩ ꯄꯣꯁ ꯊꯝꯒꯦ ꯉꯥꯗꯤ ꯌꯥꯎꯋꯦ ꯑꯣꯀꯦ ꯂꯥꯛꯑꯣ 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 ꯌꯥꯝ ꯊꯥꯡꯉꯣ ꯁꯤ ꯅꯨꯡꯁꯤꯠꯅ ꯄꯨꯈ꯭ꯔꯅꯤ ꯄꯨꯔꯣꯏꯌꯦ ꯁꯤ ꯂꯧꯊꯣꯛꯀꯗꯧꯅꯤ ꯃꯃꯥ ꯏꯪ ꯑꯃꯨꯛ ꯊꯥꯡꯒꯦ ꯍꯥꯏꯔꯤ ꯑꯥꯎ ꯂꯧꯒꯦ ꯂꯧꯒꯦ ꯇꯔꯥꯗꯤ ꯉꯁꯥꯏꯒꯤꯁꯦ ꯑꯃꯨꯛ ꯂꯛꯑꯒ ꯑꯩꯗꯤ ꯉꯁꯥꯏꯗꯤ ꯀꯔꯤꯝ ꯌꯥꯎꯖꯄꯣꯟꯇꯦ ꯁꯨꯃꯥꯏꯅ ꯇꯧꯔꯒꯁꯤ ꯌꯦꯡꯕ ꯌꯥꯝ ꯅꯨꯡꯉꯥꯏꯕ ꯋꯥꯅꯤ ꯑꯩꯅ ꯁꯨꯝ ꯈꯪꯖꯕꯗ ꯆꯨꯝꯖꯕ ꯑꯃ ꯂꯩꯕ ꯑꯁꯤꯒꯤ ꯀꯣꯡꯒꯣꯟꯒꯤꯗꯧꯅ ꯇꯧꯕ ꯂꯥꯛꯏꯁꯦ ꯁꯨꯃꯥꯏꯅ ꯇꯧꯕꯁꯦ ꯑꯩꯅ ꯍꯦꯛ ꯎꯔꯗꯤ ꯀꯩ ꯍꯥꯏꯇꯥꯔꯦ ꯅꯛꯁꯜꯂꯛꯄꯒꯤ ꯃꯑꯣꯡꯗ ꯑꯃ ꯂꯩꯗꯅꯀꯣ ꯑꯗꯨꯃꯥꯏꯅ ꯇꯧꯔꯗꯤ ꯉꯥꯁꯦ ꯍꯦꯛ ꯂꯛꯄ꯭ꯔꯥ ꯑꯃ ꯇꯧꯋꯤ Matiin na magaling. Nanunggo ako. Ôi chuồng in ngung rồi đấy. Đâu đấy?
ꯎꯝ